Hello everyone. Now miyam kumusta hanna aigi video sira taram nokchari ado akhoi je hauji akhoi nu pa se suti su handore ba ko mai gi flight ticket ka su lae ba duna ne akhoi khun gi dum mahade khoyam ba chake tawi ba ngasi di nongma pan bani na nongma pan ba su oire na ma jing nu mi chu oire na duna ne akhoi gi imung gi mi pura ma taro ka khoyam ba chake na tawi ba de jung gi khoyam ba loira e jung gi khoyam ba loina si chake tawi de mathang mathak ulake mayam ꯑꯩꯈꯣꯏ ꯂꯥꯏꯁꯪ ꯃꯅꯤꯡꯒꯁꯦ ꯂꯣꯏꯅ ꯍꯥꯏꯗꯤ ꯏꯀꯨꯕꯣꯛꯅ ꯕꯦꯔ ꯈꯥꯖꯤꯜꯂꯦꯕ ꯂꯥꯏꯁꯪ ꯃꯅꯤꯡ ꯃꯌꯥꯁꯤꯗꯤ ꯈꯨꯜꯂꯥ ꯑꯣꯏꯅ ꯊꯝꯕꯗꯣ ꯅꯨꯡꯉꯥꯏꯇꯦꯅ ꯑꯗꯨꯅ ꯃꯍꯥꯗꯦꯕꯁꯦ ꯏꯀꯨꯕꯣꯛ ꯄꯣꯠ ꯂꯧꯕ ꯆꯠꯈꯤꯗꯨꯀꯥꯟꯗ ꯃꯍꯥꯗꯦꯕꯁꯦ ꯌꯨꯝꯒꯤꯁꯦ ꯈꯣꯏꯔꯝꯕ ꯂꯣꯏꯔꯒ ꯂꯥꯏꯁꯪꯁꯤꯁꯨ ꯊꯥꯈꯔꯦ ꯈꯣꯏꯔꯝꯕ ꯂꯣꯏꯔꯒꯅꯦ ꯍꯧꯖꯤꯛ ꯈꯨꯟꯒꯤꯗꯨ ꯑꯃꯨꯛ ꯈꯣꯏꯔꯝꯕ ꯆꯠꯇ꯭ꯔꯣꯕꯅꯦꯕ ꯃꯌꯥꯝ ꯑꯩꯈꯣꯏ ꯌꯧꯔꯦ ꯑꯩꯈꯣꯏ ꯏꯀꯨꯕꯣꯛꯅ ꯍꯟꯗ ꯃꯅꯨꯡꯗ ꯁꯦꯡꯗꯣꯛꯏ ꯃꯝꯃꯤꯕꯣ ꯀꯩꯒꯤꯅꯣ ꯈꯪꯗꯦ ꯃꯅꯨꯡꯁꯦ ꯂꯥꯏꯠ ꯊꯥꯟꯗꯕꯗꯣ ꯇꯧꯔꯤꯅꯣ ꯈꯪꯗꯦ ꯑꯗꯨꯁꯦ ꯈꯨꯟꯒꯤ ꯃꯍꯥꯗꯦꯕꯇꯣ ꯑꯩꯈꯣꯏ ꯏꯅꯣꯟꯆꯧꯕꯤ ꯃꯅꯥꯛꯇ ꯂꯩꯅꯦꯕ ꯏꯅꯣꯟꯆꯧꯕꯤꯅ ꯂꯥꯏꯕꯨ ꯑꯣꯏꯔꯤꯅꯤ ꯁꯤꯗ ꯑꯩꯈꯣꯏꯅ ꯄꯨꯔꯛꯄ ꯍꯩꯔꯨꯛꯇꯣ ꯁꯤꯗ ꯑꯩꯈꯣꯏ ꯅꯨꯄꯥ ꯂꯩꯔꯦ ꯌꯦꯡꯉꯦ ꯅꯁꯛꯇꯣ ꯏꯆꯥꯅꯨꯄꯤ ꯂꯩꯔꯦ ꯆꯥꯎꯕꯅꯤ ꯒ꯭ꯔꯥꯎꯟꯁꯦ ꯃꯐꯝꯁꯦ ꯆꯥꯎꯕꯅꯤ ꯏꯪꯁꯨ ꯌꯥꯝ ꯏꯪꯉꯦ ꯃꯣꯕꯥꯏꯜ ꯁꯦꯝꯃꯨꯕꯗꯩ ꯁꯦꯡꯗꯣꯛꯈ꯭ꯔꯕ ꯏꯀꯨꯕꯣꯛ ꯁꯦꯡꯗꯣꯛꯏ ꯀꯟꯅ ꯏꯀꯨꯕꯣꯛꯀ ꯏꯅꯦꯝꯕꯣꯛꯀꯅ ꯁꯦꯕꯥ ꯆꯪꯈꯔꯦ ꯑꯩꯅꯁꯨ ꯇꯧꯕꯤꯔꯝꯃꯦ ꯑꯗꯣ ꯑꯩꯕꯨ ꯚꯤꯗꯤꯑꯣ ꯅꯝꯕꯩ ꯊꯣꯛꯂꯛꯑꯦꯕ ꯑꯩꯈꯣꯏ ꯅꯨꯄꯥꯗ ꯑꯩꯈꯣꯏ ꯁꯅꯥꯕꯒ ꯋꯥꯔꯤ ꯁꯥꯟꯅꯔꯦ ꯀꯣꯃꯦꯟ ꯌꯥꯝ ꯂꯥꯛꯅꯕ ꯍꯥꯏꯅ ꯇꯧꯔꯤꯅꯤ ꯄꯥꯈꯪ ꯍꯥꯞꯄꯤꯁꯦ ꯃꯥꯒꯤ ꯙꯀꯟ ꯀꯠꯄꯗꯣ ꯍꯥꯟꯅꯒꯤ ꯂꯩꯕꯅꯤ ꯏꯆꯝ ꯆꯦꯡ ꯈꯔꯒ ꯅꯣꯕꯤꯠꯀ ꯐꯣꯂꯥꯗꯤ ꯌꯥꯎꯗ꯭ꯔꯦꯗ ꯑꯣ ꯄꯥꯡꯉꯣ ꯂꯨꯄꯥ 500 ꯄꯥꯡꯉꯣ ꯏꯔꯣꯞ ꯆꯠꯇꯣꯔꯤ ꯑꯗꯨꯅ ꯕꯤꯖꯩ ꯄꯩꯁꯥ ꯁꯨꯗꯅ ꯂꯩꯔꯤꯅꯤ ꯀꯣꯛ ꯁꯥꯟꯗꯅ ꯏꯟꯗꯤꯌꯥ ꯄꯩꯁꯥ ꯑꯣꯏꯗ꯭ꯔꯁꯨ ꯑꯥꯗꯒꯤ ꯀꯥꯔꯦꯟꯁꯤꯗꯗꯤ ꯑꯥꯗꯗꯤ ꯂꯤꯛꯏꯗꯅ ꯏꯟꯗꯤꯌꯥ ꯃꯅꯤꯗ ꯖꯥꯝꯕꯩ ꯋꯥꯅꯤꯅ ꯑꯩꯈꯣꯏ ꯍꯧꯖꯤꯛ ꯄꯩꯁꯥ ꯌꯥꯝ ꯋꯥꯔꯤꯅꯦ ꯈꯣꯏꯔꯝꯃꯨꯔꯣ ꯆꯣ Đúng đây được, mà không có ý nghĩa lắm.
ꯍꯧꯖꯤꯛ ꯂꯥꯏ ꯈꯨꯔꯨꯝꯕ ꯂꯣꯏꯔꯦ ꯍꯧꯖꯤꯛ ꯆꯠꯂꯅꯤ ꯃꯥꯒꯤ ꯙꯛꯀꯟꯁꯦ ꯁꯤꯗ ꯁꯨꯝ ꯊꯝꯃꯝꯃꯅꯦꯕ ꯃꯣꯏ ꯍꯥꯟꯅꯒꯤ ꯈꯟꯕꯁꯨ ꯂꯩꯔꯝꯃꯦ ꯑꯗꯣ ꯂꯩꯔꯦ ꯍꯩꯔꯨꯛꯁꯦ ꯆꯥꯝꯗꯦꯗ ꯂꯐꯣꯏꯅꯦ ꯑꯗꯨꯒꯩꯗꯤ ꯀꯐꯣꯏꯅꯦ ꯒꯪꯒꯥꯕꯣꯔꯣꯏꯅꯦ ꯀꯣꯝꯂꯥꯅꯦ ꯅꯥꯁꯄꯇꯤꯅꯦ ꯑꯦꯄꯜꯅꯦ ꯑꯪꯒꯨꯔꯅꯦ ꯑꯗꯨꯇꯅꯤꯗ ꯑꯗꯨꯗꯤ ꯀꯣꯂꯣꯄꯣꯠ ꯇꯧꯔꯒ ꯅꯣꯕꯤꯆꯦ ꯃꯦꯖꯨꯝꯒꯤ ꯆꯦꯡ ꯇꯧꯔꯒ ꯍꯣꯏ ꯌꯦꯁ ꯃꯤꯅ ꯀꯠꯄ ꯇ꯭ꯔꯤꯁꯨꯜ ꯃꯇꯅꯤ ꯑꯩꯈꯣꯏꯁꯨ ꯇ꯭ꯔꯤꯁꯨꯜ ꯀꯠꯀꯦ ꯇꯧꯕ ꯉꯁꯤ ꯑꯩꯈꯣꯏꯒꯤ ꯊꯕꯛ ꯇꯧꯕꯁꯦ ꯑꯛꯇꯥ ꯑꯣꯏꯕꯅꯤꯅ ꯅꯪꯍꯧꯗ꯭ꯔꯦꯕ ꯑꯩꯈꯣꯏ ꯏꯀꯨꯕꯣꯛ ꯆꯠꯈ꯭ꯔꯦ ꯏꯅꯦꯝꯕꯣꯛꯁꯨ ꯆꯠꯈ꯭ꯔꯦ ꯑꯗꯒꯤ ꯏꯀꯨꯇꯣꯟꯒꯤ ꯒꯥꯔꯤꯅꯤ Kau tuh pilih mana ganjan tuh? Manung jadi light kan non, itu mana ngan? Mesti itu lagi, ganjan tuh. Silim mahal lagi. Ayo tuh ke. Ordaje ko singbida libo. Ordaje ta. Mama zamdane. Ordaje me. Hinmashe. Nan dama fajana singbida bagi zamdi. Biar benar king deh tak. Loire hoji. ꯖꯨꯝ ꯍꯜꯂꯒꯦꯅ ꯇꯧꯔꯦ ꯑꯩꯈꯣꯏ ꯅꯨꯄꯥꯅ ꯍꯩꯔꯨꯛꯁꯦ ꯄꯥꯏꯔꯦ ꯆꯦꯡꯁꯦ ꯑꯩꯉꯣꯟꯗ ꯄꯤꯔꯗꯤ ꯐꯕ ꯑꯩꯅ ꯆꯦꯡ ꯀꯠꯄꯗ ꯄꯥꯏꯔꯦ ꯍꯧꯖꯤꯛ ꯍꯜꯂꯦ ꯖꯨꯝꯗ ꯆꯠꯈ꯭ꯔꯦ ꯑꯩꯈꯣꯏ ꯏꯀꯨꯕꯣꯛꯀ ꯏꯆꯥꯅꯨꯄꯤꯒ ꯆꯠꯈ꯭ꯔꯦ ꯃꯣꯏ ꯂꯩꯕꯥꯛꯁꯦ ꯌꯣꯜꯂꯤꯔꯣ ꯁꯦ ꯍꯥ ꯁꯦ ꯇ꯭ꯔꯛꯇ ꯂꯩꯕꯥꯛ ꯄꯨꯏꯁꯦ ꯌꯣꯜꯂꯤꯔꯣ ꯍꯜꯂꯛꯏ ꯂꯝꯕꯤꯗ ꯊꯣꯡꯉꯅꯤꯅ ꯗꯁꯥ ꯅꯪ ꯆꯥꯅꯤꯡꯕ ꯊꯣꯡꯕꯤꯔꯅꯤꯗꯅ ꯍꯧꯖꯤꯛ ꯖꯨꯝ ꯊꯣꯡꯉꯥꯟ ꯆꯪꯉꯦ ꯍꯧꯖꯤꯛ ꯖꯨꯝ ꯌꯧꯕꯒ ꯆꯞ ꯃꯥꯟꯅꯔꯦ ꯖꯨꯝ ꯌꯧꯔꯛꯑꯦ ꯍꯧꯖꯤꯛ ꯍꯩꯔꯨꯛꯁꯦ ꯀꯥꯏꯅ ꯆꯥꯅꯕ ꯇꯧꯔꯒꯦ ꯅꯨꯕꯤꯠꯆꯥꯅ ꯁꯦꯝꯃꯒꯦ